Guys, welcome back to my channel. ꯃꯌꯥꯝ, ꯉꯁꯤꯗꯤ, ꯉꯁꯤ ꯚꯤꯗꯤꯑꯣꯁꯤ ꯀꯩ ꯚꯤꯗꯤꯑꯣꯅꯣ ꯍꯥꯏ ꯀꯥꯟꯗ, ꯉꯁꯤꯗꯤ ꯆꯨꯍꯤꯡ ꯊꯛꯄꯒꯤ ꯚꯤꯗꯤꯑꯣ ꯑꯣꯏꯅ ꯑꯣꯏꯒꯅꯤꯀꯣ꯫ ꯑꯗꯣ ꯃꯅꯤꯡꯗ ꯂꯩꯔꯝꯃꯅꯤꯀꯣ, ꯂꯩ, ꯁꯤ ꯁꯥꯏꯟꯕꯣꯔꯗ ꯌꯦꯡꯉꯣ, ꯄꯣꯊꯥꯁꯪ ꯊꯥꯏꯀꯣ꯫ ꯂꯥꯏꯁꯪ ꯂꯩꯁꯤꯟꯕꯤꯔꯛꯑꯣ ꯍꯥꯏꯔꯦꯀꯣ꯫ ꯄꯨꯝꯂꯧ ꯃꯍꯥꯖꯣꯟ ꯒꯣꯂꯥꯏ ꯍꯥꯏꯔꯦ꯫ ꯑꯁꯤꯗ ꯂꯩꯔꯦ꯫ ꯑꯩꯗꯤ ꯏꯁꯄꯣꯔꯠ ꯃꯐꯝꯗꯤ ꯁꯤ ꯂꯩꯔꯦꯕꯀꯣ꯫ ꯑꯗꯨꯒ ꯃꯐꯝꯁꯦ, ꯑꯩ ꯃꯐꯝꯁꯦ ꯇꯥꯛꯄꯤ ꯉꯝꯒꯦ꯫ ꯃꯐꯝꯁꯦ ꯁꯣꯝ ꯄꯨꯝꯂꯧꯔꯣꯝꯗꯩ ꯂꯥꯛꯑꯒꯅ ꯁꯣꯝꯗ ꯑꯩꯈꯣꯏꯒꯤ ꯂꯦꯐ ꯊꯥꯡꯕꯗ ꯂꯩꯔꯦꯀꯣ꯫ ꯑꯗꯒꯤ ꯁꯣꯝ ꯃꯅꯤꯡ ꯌꯦꯡꯉꯨ, ꯃꯅꯤꯡ ꯌꯦꯡꯉꯨ꯫ ꯃꯅꯤꯡ ꯑꯩꯈꯣꯏꯒꯤ ꯂꯥꯛꯑꯒꯅ ꯑꯩꯈꯣꯏꯒꯤ, ꯍꯥꯏꯗꯤ ꯂꯣꯏꯇꯥꯡ ꯈꯨꯔꯈꯨꯜ ꯑꯗꯨꯗꯩ ꯂꯥꯛꯑꯒꯅ ꯑꯩꯈꯣꯏꯁꯨ ꯑꯗꯨꯁꯨ ꯑꯗꯨꯝ ꯂꯦꯐ ꯊꯥꯡꯕꯗ ꯑꯗꯨꯝ ꯂꯩꯔꯦꯕꯀꯣ꯫ ꯑꯗꯨ ꯃꯌꯥꯝ ꯆꯪꯉꯁꯦ꯫ ꯑꯗꯨ ꯃꯅꯨꯡꯗ ꯀꯃꯥꯏ ꯀꯃꯥꯏꯅ ꯇꯧꯋꯦ ꯍꯥꯏꯕꯗꯣ ꯌꯦꯡꯉꯁꯤ꯫ ꯍꯪꯗꯤ ꯍꯪꯉꯨꯔꯅꯨ꯫ ꯃꯐꯝꯗꯤ ꯐꯖꯩꯀꯣ, ꯍꯥꯏꯗꯤ ꯃꯐꯝꯗꯤ ꯐꯖꯩ, ꯍꯥꯏꯗꯤ ꯅꯥꯀꯟ ꯅꯥꯀꯟꯗ ꯁꯨꯃꯥꯏꯅ ꯆꯨꯖꯥꯛ ꯅꯨꯡꯖꯥꯛ ꯍꯧꯕꯁꯦ ꯑꯗꯨꯝ ꯐꯖꯩ, ꯑꯗꯨꯝ ꯍꯥꯏꯗꯤ ꯌꯦꯡꯕ ꯑꯗꯨꯝ ꯐꯖꯩꯀꯣ꯫ ꯃꯅꯨꯡꯗ ꯆꯪꯉꯒ, ꯃꯅꯨꯡꯗ ꯑꯗꯨꯝ ꯐꯖꯩ, ꯃꯅꯨꯡꯗ ꯑꯗꯨꯝ ꯐꯖ ꯃꯥꯜꯂꯦꯕꯀꯣ꯫ ꯍꯥꯏꯗꯤ ꯉꯁꯤꯅ ꯑꯍꯥꯟꯕꯅꯦ ꯑꯩ ꯆꯪꯉꯨꯗꯣꯏꯁꯦ, ꯑꯗꯨꯒ ꯃꯅꯨꯡꯗ ꯑꯗꯨꯝ ꯐꯖ ꯃꯥꯜꯂꯦ, ꯍꯥꯏꯗꯤ ꯒꯦꯠꯀ ꯁꯥꯔꯦꯀꯣ꯫ ꯆꯪꯉꯨꯔꯁꯤ ꯃꯌꯥꯝ ꯂꯥꯛꯑꯣ꯫ ꯐꯖꯩ ꯃꯐꯝꯁꯦ ꯑꯗꯨꯝ ꯎꯒ ꯍꯧꯔꯒꯀꯣ, ꯎꯒ ꯍꯧꯔꯒ ꯐꯖꯅ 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 ꯃꯃꯥꯡ ꯂꯩꯍꯧꯔ, ꯑꯩ ꯁꯅꯥꯔꯩꯒ ꯍꯧꯔꯒ, ꯅꯥꯀꯟ ꯅꯥꯀꯟ ꯁꯅꯥꯔꯩ ꯍꯧꯔꯒꯀꯣ, ꯁꯨꯃꯥꯏꯅ ꯇꯧꯕꯁꯦ ꯑꯗꯨꯝ ꯐꯖꯩꯕꯀꯣ꯫ ꯃꯐꯝꯁꯦ ꯚ꯭ꯌꯨꯗꯣ꯫ ꯅꯥꯀꯟꯗꯁꯨ ꯆꯨꯖꯥꯛ ꯅꯨꯡꯖꯥꯛ ꯂꯣꯏ ꯄꯥꯜꯂꯦ, ꯍꯥꯏꯗꯤ ꯃꯥꯏꯔꯦꯟ ꯅꯨꯡꯔꯦꯟ ꯂꯣꯏ ꯄꯥꯜꯂꯦꯀꯣ, ꯆꯨꯖꯥꯛ ꯅꯨꯡꯖꯥꯛ ꯂꯣꯏ ꯄꯥꯜꯂꯦ꯫ ꯑꯩ ꯅꯨꯡꯖꯥꯛꯇꯤ ꯌꯥꯎꯗꯦ, ꯆꯨꯖꯥꯛ ꯈꯛꯇꯅꯤꯀꯣ꯫ ꯑꯗꯨꯗꯤ ꯆꯪꯉꯨꯔꯁꯤ ꯑꯗꯨꯗꯤ꯫ ꯃꯌꯥꯝ ꯎ ꯆꯥꯛ ꯍꯩꯅ ꯂꯥꯛꯇꯅꯀꯣ ꯑꯃꯨꯛ꯫ ꯑꯩ ꯁ꯭ꯀꯨꯜ꯫ ꯀꯩꯅꯣꯅꯦ, ꯌꯥꯔꯦ, ꯌꯥꯔꯦ, ꯆꯣ꯫ ꯊꯣꯡꯁꯤ ꯑꯗꯨꯝ ꯐꯖꯩ, ꯊꯣꯡꯁꯤ ꯑꯗꯨꯝ ꯐꯖꯗ꯭ꯔꯣ? ꯍꯜꯂꯣ, ꯒꯥꯏꯁ꯫ ꯋꯦꯗꯔꯁꯤꯒ ꯆꯥꯟꯅꯕ꯫ ꯅꯠꯇ꯭ꯔꯥ? ꯃꯌꯥꯝ ꯁꯤ ꯂꯥꯛꯑꯒ ꯊꯛꯄꯤꯌꯨ, ꯆꯥꯕꯤꯌꯨ꯫ ꯁꯨꯞꯅꯒꯤ ꯂꯨꯄꯥ 20꯫ ꯍꯩꯅꯗꯦ꯫ ꯆꯨꯍꯤꯡ ꯊꯛ ꯂꯥꯛꯑꯕꯅꯦ ꯑꯩꯈꯣꯏ ꯃꯌꯥꯝ꯫ ꯑꯦ, ꯑꯗꯨ ꯀꯩꯝ ꯇꯧꯔꯣꯏ, ꯀꯩꯝ ꯇꯧꯔꯣꯏ꯫ ꯍꯥꯏꯗ꯭ꯔꯁꯨ ꯌꯥꯔꯦ꯫ ꯁꯤ ꯗꯤꯄꯨ ꯂꯩꯔꯦ꯫ ꯍꯥꯏ ꯇꯧꯁꯜꯂꯣ꯫ ꯍꯥꯏ, ꯍꯥꯏ꯫ Stranded in the open, dried out tears of sorrow, lacking all emotion to a new ꯁꯤꯗ ꯂꯩꯔꯦ꯫ ꯆꯨꯍꯤꯡꯁꯦ ꯁꯤ ꯂꯩꯔꯦ꯫ ꯑꯗꯩ ꯍꯥꯏꯗꯤ ꯆꯨꯍꯤꯡꯁꯦ ꯑꯍꯨꯝꯅꯦꯕꯀꯣ, ꯑꯩꯈꯣꯏꯁꯦ ꯃꯤ ꯑꯍꯨꯝꯅꯦꯕ꯫ ꯁꯤꯗ ꯑꯩꯈꯣꯏ ꯀꯤꯁꯟ ꯂꯩꯔꯦ, ꯃꯥꯏꯁꯨ ꯆꯦꯅꯦꯜ ꯂꯩꯕꯅꯦꯕꯀꯣ, ꯃꯥꯏꯁꯨ ꯑꯊꯣꯏꯕ ꯕ꯭ꯂꯣꯛ ꯍꯥꯏꯅ ꯂꯩꯕꯅꯦ꯫ ꯑꯩꯁꯨ ꯃꯉꯣꯟꯗ ꯃꯥꯏꯁꯨ ꯍꯥꯞꯆꯔꯝꯒꯦ꯫ ꯑꯗꯨꯒ ꯁꯤ ꯑꯉꯣ ꯂꯧꯔꯤꯌꯥꯝ ꯗꯤꯅꯦꯁ ꯍꯥꯏꯅ ꯈꯪꯅꯕꯅꯦ ꯑꯩꯈꯣꯏꯁꯦ꯫ ꯑꯗꯨꯒ ꯁꯤꯗ ꯂꯩꯔꯦ, ꯗꯨꯀꯥꯟꯁꯦ ꯁꯤꯗ ꯂꯩꯔꯦꯕꯀꯣ꯫ ꯑꯗꯨꯒ ꯄꯣꯠꯁꯦ ꯑꯗꯨꯝ ꯐꯖꯩ, ꯍꯥꯏꯗꯤ ꯄꯤꯛꯅꯤꯛ ꯅꯨꯡꯅꯤꯛ ꯇꯧꯕꯁꯨ ꯑꯗꯨꯝ ꯌꯥꯕꯅꯦꯕꯀꯣ ꯁꯤ ꯖꯒꯥꯁꯦ꯫ ꯑꯗꯣ ꯍꯥꯏꯗꯤ ꯌꯥꯕꯅꯦ, ꯑꯗꯣ ꯍꯧꯖꯤꯛ ꯖꯒꯥꯁꯦ ꯈꯤꯇꯪ ꯄꯤꯛꯑꯦꯅ ꯍꯥꯏꯕ ꯋꯥꯅꯦ꯫ ꯑꯗꯨꯕꯨ ꯍꯥꯏꯁꯦ ꯄꯤꯛꯅꯤꯛ ꯇꯤꯛꯅꯤꯛ ꯇꯧꯕ ꯈꯣꯠꯄ ꯂꯣꯏ ꯌꯥꯏꯑꯕꯀꯣ꯫ ꯑꯗꯣ ꯑꯥꯗ ꯃꯩ ꯍꯧꯅꯕ ꯖꯒꯥꯁꯨ ꯂꯩꯔꯦ꯫ ꯑꯗꯒꯤ ꯁꯣꯝꯗꯁꯨ ꯀꯩꯅꯣ, ꯑꯩꯈꯣꯏꯒꯤ ꯆꯨꯖꯥꯛ ꯅꯨꯡꯖꯥꯛ, ꯀꯩꯀꯩ ꯂꯣꯏ ꯊꯥꯔꯦꯕꯀꯣ꯫ ꯖꯒꯥꯁꯦ ꯌꯥꯝ ꯐꯖꯩ꯫ ꯃꯌꯥꯝꯁꯨ ꯑꯗꯨꯝ ꯂꯥꯛꯄꯤꯔꯒ ꯖꯒꯥꯁꯦ ꯑꯝꯇꯪ ꯆꯪꯕꯤꯌꯣ, ꯍꯥꯏꯗꯤ ꯚꯤꯖꯤꯠ ꯇꯧꯕꯤꯌꯣ꯫ ꯀꯃꯥꯏ ꯀꯃꯥꯏꯅ ꯇꯧ ꯑꯩꯒꯤ ꯐꯥꯔꯝꯁꯤꯗ ꯃꯍꯥꯖꯣꯟ ꯈꯨꯠꯂꯥꯏ ꯄꯣꯊꯥꯁꯪꯅ ꯊꯥꯕꯅꯦ꯫ ꯆꯨ ꯐꯥꯔꯝꯅꯦ꯫ ꯃꯌꯥꯝ ꯂꯥꯛꯄꯤꯔꯒ ꯃꯐꯝꯁꯤ ꯖꯒꯥꯁꯦ ꯌꯥꯝ ꯅꯥꯟꯕꯅꯦ, ꯌꯥꯝ ꯐꯖꯕꯅꯦ꯫ ꯄꯤꯛꯅꯤꯛꯁꯨ ꯂꯣꯏ ꯁꯤꯟꯕ ꯂꯣꯏ ꯌꯥꯏ꯫ ꯁꯤꯗꯪ ꯍꯥꯏꯖꯒꯦꯀꯣ꯫ ꯑꯣ, ꯌꯥꯏ, ꯌꯥꯏ꯫ ꯑꯗꯣ ꯇꯥꯃꯣꯅꯁꯨ ꯍꯥꯏꯕꯤꯔꯦ, ꯄꯤꯛꯅꯤꯛꯁꯨ ꯁꯤꯟꯕ ꯌꯥꯔꯦ꯫ ꯑꯗꯣ ꯍꯥꯏꯗꯤ ꯒ꯭ꯌꯥꯁꯁꯨ ꯄꯥꯝꯃꯒꯁꯨꯀꯣ, ꯒ꯭ꯌꯥꯁ ꯑꯗꯨꯝ ꯄꯤꯒꯅꯤ, ꯏꯁꯤꯡ ꯄꯥꯝꯃꯤ ꯏꯁꯤꯡ ꯄꯤꯒꯅꯤ, ꯀꯣꯜ ꯂꯤꯛ ꯑꯌꯥꯝꯕ ꯃꯈꯩꯗꯤ ꯑꯗꯨꯝ ꯄꯤꯒꯅꯤ ꯑꯩꯅ ꯑꯦꯔꯤꯌꯥꯁꯦ꯫ ꯑꯣ꯫ ꯂꯣꯏ ꯄꯤꯛꯅꯤꯛꯁꯨ ꯇꯧꯕ ꯌꯥꯔꯦꯕ? ꯑꯣ, ꯌꯥꯔꯦ, ꯄꯤꯛꯅꯤꯛ ꯇꯧꯕꯩ ꯂꯨꯄꯥ ꯀꯌꯥ ꯂꯧꯒꯦ? 1000, ꯑꯗꯨꯒ ꯒ꯭ꯌꯥꯁꯀꯤ ꯑꯣꯏꯔꯒꯗꯤ ꯂꯨꯄꯥ 500꯫ ꯏꯟꯀ꯭ꯂꯨꯗꯤꯡ ꯒ꯭ꯌꯥꯁ ꯌꯥꯎꯔꯗꯤ ꯂꯨꯄꯥ 500ꯅꯦꯕ? 1500꯫ 1500ꯕ? ꯑꯣ꯫ ꯃꯌꯥꯝ, ꯇꯥꯃꯣꯅꯁꯨ ꯍꯥꯏꯕꯤꯔꯦꯀꯣ, ꯍꯥꯏꯗꯤ ꯄꯤꯛꯅꯤꯛ ꯇꯧꯕꯁꯨ ꯌꯥꯔꯦ, ꯑꯃ ꯇꯧꯕꯁꯨ ꯌꯥꯔꯦ ꯍꯥꯏꯕꯀꯣ꯫ ꯑꯗꯣ ꯐꯥꯔꯝꯁꯨ ꯍꯥꯏꯐꯦꯠ ꯎꯠꯁꯦ꯫ ꯐꯥꯔꯝꯁꯨ ꯍꯥꯏꯐꯦꯠ, ꯐꯥꯔꯝꯁꯨ ꯃꯣꯏ ꯆꯨꯍꯤꯡ ꯐꯥꯔꯝꯁꯦ ꯆꯥꯎꯋꯦꯕꯀꯣ꯫ ꯑꯗꯣ ꯃꯌꯥꯝꯁꯨ ꯑꯗꯨꯝ ꯂꯥꯛꯑꯒ ꯌꯦꯡꯕꯤꯔꯣ꯫ ꯍꯥꯏꯗꯤ ꯆꯨꯍꯤꯡꯁꯦ ꯊꯛꯄ ꯂꯥꯛꯄ ꯑꯣꯏꯅ ꯂꯥꯛꯄꯤꯔꯣ꯫ ꯃꯐꯝꯁꯦ ꯌꯥꯝ ꯐꯖꯔꯦ꯫ ꯑꯗꯣ ꯚꯤꯗꯤꯑꯣꯁꯦ ꯃꯇꯥꯡ ꯑꯁꯤꯗ ꯂꯣꯏꯁꯤꯜꯂꯒꯦ꯫ ꯆꯨꯍꯤꯡꯒꯤ ꯄ꯭ꯔꯥꯏꯁ ꯈꯨꯠꯁꯤꯟꯅꯔꯒꯦ꯫ ꯖꯤꯄꯦꯗ꯫ ꯖꯤꯄꯦꯗ꯫ ꯀꯌꯥꯅꯣ ꯇꯥꯃꯣ? 90 ꯅꯠꯇ꯭ꯔꯣ? 60꯫ ꯌꯥꯝ ꯍꯣꯡꯕꯅꯦ꯫ ꯁꯨꯞꯅꯒꯤ ꯂꯨꯄꯥ 30ꯗꯪꯅꯤ꯫ 20 20 ꯄꯤꯔꯝꯃꯦ ꯒ꯭ꯂꯥꯁ ꯑꯃꯗ꯫ ꯒ꯭ꯂꯥꯁ ꯑꯃꯗ 20 20꯫ ꯒ꯭ꯂꯥꯁ ꯑꯃꯗ꯫ ꯑꯣ, ꯒ꯭ꯂꯥꯁ ꯌꯥꯝ 20 20꯫ ꯆꯥꯎꯕꯅꯤ꯫ ꯑꯣ, ꯆꯥꯎꯋꯦ ꯁꯤꯗꯤ꯫ ꯒ꯭ꯂꯥꯁ ꯑꯩꯈꯣꯏ ꯉꯁꯥꯏ ꯑꯥ ꯊꯛꯄꯁꯨ ꯆꯥꯎꯗꯦ꯫ ꯆꯞ ꯃꯥꯟꯅꯩ꯫ ꯒ꯭ꯂꯥꯁꯀ ꯁꯤꯒꯗꯤ ꯌꯥꯝ ꯈꯦꯠꯅꯔꯝꯃꯤ꯫ ꯂꯣꯏꯔꯦ꯫ 20 20 ꯑꯣꯏ ꯂꯩꯔꯝꯃꯦ꯫